ꯀ꯭ꯂꯥꯁ 10 ꯑꯃꯗꯤ 12ꯀꯤ ꯃꯍꯩꯔꯣꯏꯁꯤꯡꯒꯤ ꯑꯣꯏꯕ ꯐ꯭ꯔꯤ ꯁ꯭ꯄꯦꯁꯤꯑꯦꯜ ꯀ꯭ꯂꯥꯁ ꯑꯃ ꯏꯝꯐꯥꯜ ꯋꯦꯁ ꯑꯃꯗꯤ ꯏꯝꯐꯥꯜ ꯏꯁꯇ ꯄꯥꯡꯊꯣꯛꯂꯒꯅꯤ ꯍꯥꯏꯔꯤ꯫ ꯃꯅꯤꯄꯨꯔꯤ ꯃꯍꯩꯔꯣꯏꯁꯤꯡꯒꯤ ꯑꯄꯨꯟꯕ ꯂꯨꯞ MSFꯅ ꯍꯥꯏꯔꯤꯕ ꯐ꯭ꯔꯤ ꯁ꯭ꯄꯦꯁꯤꯑꯦꯜ ꯀ꯭ꯂꯥꯁ ꯑꯁꯤ ꯆꯍꯤ ꯀꯌꯥꯗꯒꯤ ꯂꯦꯞꯇꯅ ꯆꯪꯁꯤꯟꯗꯨꯅ ꯂꯥꯛꯂꯤꯕ ꯑꯩꯈꯣꯏ ꯂꯥꯏꯔꯤꯛ ꯅꯤꯡꯊꯤꯅ ꯇꯝꯁꯤ, let's study well ꯍꯥꯏꯕ ꯂꯨꯞ ꯑꯁꯤꯒꯤ ꯑꯦꯀꯥꯗꯃꯤꯛ ꯀꯦꯝꯄꯦꯟ ꯑꯁꯤꯒꯤ ꯃꯈꯥꯗ ꯑꯊꯨꯕ ꯃꯇꯝꯗ ꯍꯧꯔꯒꯅꯤ꯫ ꯑꯦꯖꯨꯀꯦꯁꯟ ꯑꯦꯖꯀꯤ ꯃꯈꯥꯗ ꯂꯩꯕ ꯒꯚꯔꯟꯃꯦꯟꯠ ꯑꯃꯗꯤ ꯄ꯭ꯔꯥꯏꯚꯦꯠ ꯃꯍꯩꯁꯪꯁꯤꯡꯗ ꯇꯝꯂꯤꯕ ꯃꯍꯩꯔꯣꯏꯁꯤꯡꯅ ꯁꯔꯨꯛ ꯌꯥꯕ ꯌꯥꯒꯅꯤ ꯍꯥꯏꯔꯤ꯫ ꯏꯝꯐꯥꯜ ꯋꯦꯁ ꯑꯃꯗꯤ ꯏꯝꯐꯥꯜ ꯏꯁ ꯗꯤꯁꯇ꯭ꯔꯤꯛ ꯑꯅꯤ ꯑꯁꯤꯒꯤ ꯑꯣꯏꯅ ꯄꯥꯡꯊꯣꯛꯀꯗꯧꯔꯤꯕ ꯐ꯭ꯔꯤ ꯁ꯭ꯄꯦꯁꯤꯑꯦꯜ ꯀ꯭ꯂꯥꯁ ꯑꯁꯤꯗ ꯀ꯭ꯂꯥꯁ 10ꯗ ꯁꯥꯏꯟꯁ, ꯁꯣꯁꯤꯑꯦꯜ ꯁꯥꯏꯟꯁ, ꯃꯦꯊꯃꯦꯇꯤꯛꯁ ꯑꯣꯏꯒꯅꯤ, ꯑꯗꯨꯒ ꯀ꯭ꯂꯥꯁ 12ꯀꯤ ꯑꯥꯔꯠꯁꯀꯤ ꯁꯕꯖꯦꯛꯁꯤꯡꯒꯤ ꯑꯣꯏꯅ political science, history, geography, education, class 12 ꯁꯥꯏꯟꯁꯇ ꯐꯤꯖꯤꯛꯁ, ꯀꯦꯃꯤꯁꯇ꯭ꯔꯤ, ꯕꯥꯏꯑꯣꯂꯣꯖꯤ ꯑꯃꯗꯤ ꯀ꯭ꯂꯥꯁ 12 ꯀꯃꯔꯁ ꯁ꯭ꯇ꯭ꯔꯤꯝꯗꯅ ꯕꯤꯖꯤꯅꯦꯁ, ꯑꯦꯀꯥꯎꯟꯇꯦꯟꯁꯤ ꯑꯁꯤꯅꯆꯤꯡꯕꯁꯤꯡꯅꯤ꯫ ꯀ꯭ꯂꯥꯁ 10 ꯑꯃꯗꯤ 12 ꯑꯅꯤꯃꯛꯀꯤ ꯀꯃꯟ ꯖꯦꯅꯔꯦꯜ ꯁꯕꯖꯦꯛꯇ ꯏꯪꯂꯤꯁ ꯑꯃꯁꯨꯡ ꯃꯅꯤꯄꯨꯔꯤ ꯍꯥꯏꯔꯤꯕ ꯁꯕꯖꯦꯛꯁꯤꯡꯗ ꯗꯤꯁꯇ꯭ꯔꯤꯛ ꯑꯅꯤ ꯑꯁꯤꯒꯤ ꯑꯣꯏꯅ ꯑꯃꯨꯛꯇꯗ ꯄꯨꯟꯅ ꯏꯝꯐꯥꯜ ꯋꯦꯁꯀꯤ ꯃꯅꯨꯡ ꯆꯟꯅ ꯂꯩꯕ ꯖꯣꯅꯣꯁꯇꯣꯟ ꯍꯥꯌꯔ ꯁꯦꯀꯦꯟꯗꯔꯤ ꯁ꯭ꯀꯨꯜꯗ ꯆꯍꯤ ꯑꯁꯤꯒꯤ ꯗꯤꯁꯦꯝꯕꯔ 8, ꯃꯟꯗꯦꯗꯒꯤ ꯄꯥꯡꯊꯣꯛꯀꯅꯤ꯫ ꯔꯦꯖꯤꯁꯇ꯭ꯔꯦꯁꯟ ꯐꯣꯔꯝꯒꯤ ꯃꯃꯜ ꯁꯨꯞꯅꯇꯒꯤ ꯂꯨꯄꯥ 100ꯅꯤ꯫ ꯏꯟꯇꯔꯅꯦꯜꯂꯤ ꯗꯤꯁꯄ꯭ꯂꯦꯁ ꯄꯔꯁꯟ, IDPꯁꯤꯡꯒꯤ ꯀꯦꯇꯦꯒꯣꯔꯤꯗ ꯆꯜꯂꯤꯕ ꯃꯍꯩꯔꯣꯏꯁꯤꯡꯒꯤ ꯑꯣꯏꯅꯗꯤ ꯔꯦꯖꯤꯁꯇ꯭ꯔꯦꯁꯟ ꯐꯣꯔꯝ ꯑꯃꯗꯤ ꯅꯨꯃꯤꯠ 45ꯅꯤꯒꯤ ꯀꯣꯔꯁ ꯑꯅꯤꯃꯛꯀꯤ ꯐꯤ ꯆꯥꯔꯖ ꯑꯃꯠꯇ ꯂꯧꯔꯣꯏ ꯍꯥꯏꯔꯤ꯫ ꯑꯀꯨꯞꯄ ꯃꯔꯣꯜꯒꯤꯗꯃꯛ MSF Imphal ꯋꯦꯁꯀꯤ ꯑꯣꯏꯅ 9362099205 ꯅꯠꯇ꯭ꯔꯒ 7628047084 ꯅꯠꯇ꯭ꯔꯒ 9362896291 ꯑꯃꯗꯤ ꯏꯝꯐꯥꯜ ꯏꯁꯀꯤ ꯑꯣꯏꯅ 6009533914 ꯅꯠꯇ꯭ꯔꯒ 6009158791 ꯅꯠꯇ꯭ꯔꯒ 9863366320 ꯍꯥꯏꯔꯤꯕ ꯀꯣꯟꯇꯦꯛ ꯅꯝꯕꯔꯁꯤꯡ ꯑꯁꯤꯗ ꯄꯥꯎ ꯐꯥꯎꯕꯤꯔꯛꯅꯕꯁꯨ ꯑꯥꯄꯤꯜ ꯇꯧꯔꯛꯂꯤ꯫